ꯍꯣꯂꯤ ꯍꯌꯦꯡꯅꯤ ꯍꯥꯏꯕ ꯅꯨꯃꯤꯠ, ꯌꯨꯅꯤꯚꯔꯁꯤꯇꯤ ꯍꯣꯂꯤꯗꯦ ꯅꯨꯃꯤꯠ ꯅꯤꯅꯤ ꯄꯤ꯫ ꯍꯣꯂꯤꯀꯥ ꯗꯍꯥꯟ ꯍꯥꯏꯕ ꯑꯃꯅꯦ, ꯗꯣꯜ ꯌꯥꯇ꯭ꯔꯥ ꯍꯥꯏꯕ ꯑꯃꯒ꯫ ꯑꯁꯨꯝꯅ ꯅꯨꯃꯤꯠ ꯑꯅꯤ ꯑꯁꯤꯗ ꯍꯣꯂꯤ ꯁꯦꯂꯦꯕ꯭ꯔꯦꯠ ꯇꯧꯏ꯫ ꯂꯩꯔꯤꯕ ꯃꯅꯤꯄꯨꯔꯤꯁꯤꯡꯒꯤ ꯑꯣꯏꯅ ꯌꯥꯎꯁꯪ ꯃꯇꯝꯁꯤ ꯊꯥꯕꯜ ꯁꯤꯜꯂꯤ꯫ ꯌꯨꯅꯤꯚꯔꯁꯤꯇꯤ ꯁ꯭ꯇꯨꯗꯦꯟꯠꯁꯈꯩꯅ ꯀꯣꯏꯆꯦꯟ ꯆꯦꯟꯗꯨꯅ ꯁꯤꯟꯕꯗꯨ ꯅꯦꯟꯁꯤꯁꯨ ꯌꯥꯎꯏ꯫ ꯊꯣꯏꯕꯤꯕꯨ ꯀꯣꯏꯆꯤꯡ ꯆꯤꯡꯗꯨꯅ ꯄꯨꯏ꯫ "ꯅꯪꯒꯤꯁꯨ ꯚꯣꯂꯟꯇꯤꯌꯔ ID ꯑꯃ ꯁꯥꯍꯜꯂꯒꯦ꯫" "ꯑꯁ, ꯁꯥꯍꯟꯒꯅꯨ꯫ ꯀꯔꯤꯅꯣ ꯏꯕꯦꯝꯃ? ꯁꯤꯅꯤꯌꯔ ꯁ꯭ꯇꯨꯗꯦꯟꯠ ꯑꯃ ꯑꯣꯏꯅ ꯑꯉꯥꯡꯁꯤꯡꯁꯤꯅ ꯁꯤꯜꯂꯤꯁꯤ ꯌꯦꯡꯁꯤꯟꯗꯧꯕꯅꯤ꯫" "ꯃꯣꯏ ꯀꯃꯤꯇꯤ ꯂꯩꯗꯨꯗꯤ꯫" "ꯑꯩ ꯌꯥꯝ ꯋꯥꯏ꯫ ꯅꯪꯅ ꯑꯃꯗ ꯑꯃꯨꯛ ꯄꯨ, ꯑꯃꯗ ꯑꯃꯨꯛ ꯄꯨ꯫ ꯀꯌꯥꯝ ꯋꯥꯔꯗꯅ ꯃꯇꯦꯛ ꯑꯃꯇꯪ ꯆꯠꯄꯁꯤꯗ꯫" "ꯃꯇꯦꯛ ꯅꯠꯇ꯭ꯔꯦ꯫ ꯍꯪꯒꯠ ꯍꯟꯗ ꯃꯣꯔ ꯗꯦꯟ 6-7 ꯀꯤꯂꯣꯃꯤꯇꯔ ꯐꯥꯔꯝꯃꯅꯤ꯫ ꯈꯣꯡꯁꯦ ꯋꯥꯔꯦ ꯍꯥꯏꯕ꯫" "ꯍꯣꯔꯦꯟ ꯇ꯭ꯔꯤꯠ ꯇꯧꯕꯤꯒꯅꯤ ꯑꯩꯅ, ꯀꯩꯝ ꯈꯟꯒꯅꯨ꯫" "ꯇ꯭ꯔꯤꯠꯀ ꯑꯣꯔꯦ ꯑꯩ꯫" ꯅꯦꯟꯁꯤꯅ ꯑꯗꯨꯝꯅ ꯀꯣꯏꯄꯨ ꯄꯨꯕꯗ ꯈꯥꯡꯕ ꯉꯝꯗ꯭ꯔꯗꯨꯅ ꯊꯣꯏꯕꯤ ꯆꯤꯡꯂꯦꯝꯕ ꯀꯧꯏ ꯀꯣꯜ ꯇꯧꯔꯗꯨꯅ꯫ ꯆꯤꯡꯂꯦꯝꯕꯁꯨ ꯍꯣꯕꯦ ꯍꯣꯕꯦ ꯆꯦꯜꯂꯛꯏ꯫ ꯅꯦꯟꯁꯤꯒꯤ ꯆꯀ꯭ꯔꯤꯗꯨ ꯀꯨꯏꯅ ꯂꯣꯏꯅꯔꯛꯄ ꯃꯥꯅ ꯍꯦꯟꯅ ꯈꯪꯕꯒꯤꯅꯤ꯫ ꯑꯗꯨꯕꯨ ꯊꯣꯏꯕꯤꯒꯤ ꯂꯩꯔꯝꯂꯤꯕ ꯃꯑꯣꯡꯗꯨ ꯎꯕꯗ ꯅꯣꯛꯊꯣꯛꯈꯤꯕ ꯈꯪꯍꯧꯗꯦ꯫ ꯃꯁꯝ ꯃꯅꯥ ꯏꯆꯥꯏ ꯆꯥꯏꯊꯣꯛꯂꯗꯨꯅ ꯕꯦꯒ ꯑꯗꯨ ꯌꯥꯝꯅ ꯋꯥꯅ ꯌꯥꯜꯂꯒ ꯂꯝꯕꯦꯜ ꯃꯇꯥꯏ ꯑꯗꯨꯗ ꯀꯣꯟꯊꯗꯨꯅ ꯂꯦꯞꯂꯒ ꯂꯩꯔꯝꯃꯤ꯫ ꯉꯥꯡꯁꯤꯟ ꯉꯥꯡꯅ ꯃꯄꯥꯜ ꯁꯥꯕ ꯍꯧꯔꯛꯂꯕ ꯆꯥꯎꯔꯕ ꯀꯨꯔꯥꯎ ꯄꯥꯝꯕꯤ ꯑꯗꯨꯒꯤ ꯃꯈꯣꯡꯗ ꯆꯤꯡꯂꯦꯝꯕ ꯆꯪꯁꯤꯜꯂꯛꯏ꯫ "ꯀꯌꯥꯝ ꯑꯣꯠꯄꯤꯔꯒꯦ ꯅꯦꯟꯁꯤꯅ?" "ꯌꯨꯝ ꯍꯜꯂꯁꯤ, ꯑꯩ ꯁꯤꯗꯧꯔꯦ꯫" "ꯍꯟꯕ ꯌꯥꯔꯕꯣ?" ꯑꯁꯤ ꯍꯥꯏꯅ ꯈꯨꯗꯥꯡ ꯘꯔꯤ ꯑꯗꯨꯗ ꯌꯦꯡꯏ꯫ ꯄꯨꯡ 2:30 ꯇꯥꯕꯗ ꯉꯥꯏꯔꯤ꯫ ꯃꯈꯥ ꯇꯥꯏ꯫ "ꯌꯥꯝ ꯉꯜꯂꯤ ꯀꯩꯅꯣ ꯄꯨꯡꯗꯤ꯫ ꯑꯗꯣ ꯅꯦꯟꯁꯤꯅ ꯀꯗꯥꯏ ꯆꯠꯈ꯭ꯔꯕ?" "ꯑꯁꯤꯗ ꯐ꯭ꯂꯥꯌꯔꯁ ꯅꯝꯕꯩ ꯆꯪꯈꯤꯕꯅꯤ꯫ ꯑꯩ ꯂꯩꯍꯧꯔꯕ꯫ ꯌꯥꯝ ꯋꯥꯏꯑꯦꯕ, ꯑꯃꯒ ꯑꯃꯨꯛ ꯋꯥꯔꯤ ꯁꯥꯟꯅ, ꯑꯃꯒ ꯑꯃꯨꯛ ꯑꯣꯟꯁꯤꯟꯅ ꯇꯧ ꯂꯩꯕꯗꯣ꯫ ꯑꯝꯇ ꯍꯥꯏꯌꯣꯕ ꯅꯪꯅ ꯈꯔ꯫" "ꯑꯩꯅ ꯍꯥꯏꯔ ꯌꯥꯔꯛꯀꯗ꯭ꯔꯣ?" "ꯌꯥꯅꯩꯗꯨꯗꯤ꯫" "ꯑꯁ, ꯅꯪ ꯂꯥꯛꯑꯦ ꯍꯥꯏꯔꯗꯤ ꯃꯥꯁꯨ ꯑꯩꯒ ꯀꯣꯏꯆꯠ ꯆꯠꯁꯦ ꯍꯥꯏꯔꯛꯑꯔꯣꯏꯗꯅ꯫" "ꯅꯪꯅ ꯑꯩ ꯀꯧꯔꯤꯁꯤꯗꯤ ꯑꯩ ꯎꯅꯤꯡꯕꯩ ꯅꯠꯂꯝꯗ꯭ꯔꯦ꯫ ꯅꯦꯟꯁꯤꯗꯩ ꯅꯥꯟꯊꯣꯛꯄ ꯌꯥꯅꯕ ꯑꯣꯏꯔꯝꯃꯦꯕ꯫ ꯆꯠꯁꯤꯜꯂꯣ, ꯑꯃꯁꯦ ꯅꯪ ꯍꯥꯏꯔꯝꯃꯣ꯫ ꯑꯩꯅ ꯍꯥꯏꯔꯗꯤꯅꯦ, ꯄꯉꯥꯡꯗ ꯑꯃꯨꯛ ꯉꯥꯡꯉꯛꯑꯅꯤ꯫" ꯆꯤꯡꯂꯦꯝꯕ ꯆꯪꯂꯛꯇꯨꯅ ꯅꯦꯟꯁꯤꯗ ꯍꯥꯏꯐꯦꯠ ꯍꯥꯏꯔꯝꯃꯤ, ꯑꯗꯨꯒ ꯊꯣꯏꯕꯤ ꯃꯕꯥꯅꯤ ꯊꯣꯛꯃꯤꯟꯅꯔꯛꯂꯦ꯫ ꯀꯦꯝꯄꯁ ꯃꯅꯨꯡꯗ ꯂꯩꯕ ꯀꯦꯐꯦ ꯑꯃꯗ ꯆꯪꯗꯨꯅ ꯉꯥꯏꯍꯥꯛ ꯐꯝꯃꯤ꯫ ꯑꯁꯨꯝꯅ ꯏꯪꯅ ꯐꯝꯗꯨꯅ ꯃꯊꯟꯇ ꯀꯝꯐꯔꯇꯦꯕꯜ ꯑꯣꯏꯔꯛꯂꯕ ꯃꯇꯥꯡꯁꯤꯗꯗꯤ ꯋꯥꯕꯁꯨ ꯐꯔꯛꯄꯒꯨꯝ ꯇꯧꯏ꯫ ꯃꯤ ꯃꯁꯛ ꯈꯪꯅꯗꯕ ꯌꯥꯝ ꯄꯨꯟꯕ, ꯉꯥꯏꯍꯥꯛ ꯂꯩꯇ ꯎꯅꯕꯁꯤ ꯊꯣꯏꯕꯤ ꯑꯦꯅꯔꯖꯤ ꯗ꯭ꯔꯦꯟ ꯇꯧꯏ꯫ ꯃꯁꯥ ꯃꯊꯟꯇꯒꯤ ꯑꯣꯏꯅ ꯁ꯭ꯄꯦꯁ ꯈꯔ ꯄꯤꯕ ꯗꯔꯀꯥꯔ ꯑꯗꯨꯝ ꯑꯣꯏ꯫ ꯐꯝꯅ ꯐꯝꯅ ꯋꯥꯈꯜ ꯈꯜꯂꯤ, ꯀꯦꯝꯄꯁ ꯊꯥꯕꯜ ꯑꯁꯤ ꯀꯃꯥꯏꯅ ꯂꯩꯊꯣꯛꯁꯤꯒꯦ ꯍꯥꯏꯗꯅ꯫ ꯊꯥꯏꯅ ꯒ꯭ꯔꯦꯖꯨꯑꯦꯁꯟ ꯂꯣꯏꯗ꯭ꯔꯤꯉꯩ ꯃꯇꯝꯗ ꯈꯔ ꯆꯣꯡꯕ ꯌꯥꯎꯔꯝꯃꯤ꯫ ꯑꯗꯨꯗꯒꯤ ꯃꯥꯁꯇꯔ ꯂꯣꯏꯔꯛꯄꯗ ꯑꯃꯨꯛ꯫ ꯃꯁꯤꯒꯤ ꯃꯇꯨꯡꯗꯤ ꯑꯗꯨꯝ ꯇꯟꯕ ꯍꯥꯏꯗꯨ ꯑꯣꯏꯈ꯭ꯔꯦ꯫ ꯆꯍꯤ ꯃꯇꯥꯡꯅ ꯅꯠꯇ꯭ꯔꯒ ꯇꯦꯁ ꯑꯍꯣꯡꯕ ꯅꯥꯏꯔꯛꯄꯅ꯫ ꯍꯧꯖꯤꯛꯇꯤ ꯍꯣꯂꯤꯗꯦ ꯐꯪꯕ ꯈꯨꯗꯤꯡ ꯌꯨꯝꯗ ꯏꯪꯅ ꯄꯣꯊꯥꯔꯒ ꯀꯝꯐꯔꯇꯦꯕꯜ ꯑꯣꯏꯕ ꯃꯥꯒꯤ ꯄꯩꯖꯃꯥꯁ ꯑꯗꯨꯒ ꯂꯩꯅꯤꯡꯕ ꯃꯑꯣꯡꯗ ꯂꯩꯕꯗꯨꯅꯤ ꯀꯜꯂꯛꯏꯕ, ꯈꯣꯏꯗꯥꯔꯤꯕ꯫ ꯍꯣꯂꯤꯗꯦ ꯅꯨꯃꯤꯠ ꯑꯁꯤ ꯍꯦꯄꯤꯌꯦꯁ ꯗꯦ ꯑꯣꯏꯍꯟꯅꯤꯡꯏ꯫ ꯍꯧꯖꯤꯛꯇꯤ ꯈꯔ ꯈꯔ ꯁꯥꯒꯠꯂꯛꯄꯁꯨ ꯍꯧꯔꯦ꯫ ꯁꯤꯗꯒꯤꯗꯤ ꯌꯨꯝꯗ ꯑꯃꯨꯛꯀ ꯍꯦꯟꯅ ꯂꯩꯅꯤꯡꯕ ꯃꯇꯥꯡ ꯌꯧꯔꯛꯇꯣꯔꯕꯅꯤ꯫ ꯁ꯭ꯄ꯭ꯔꯤꯡ ꯆꯪꯂꯛꯄꯒꯤ ꯋꯦꯗꯔ ꯅꯨꯡꯉꯥꯏꯔꯤꯀꯥꯟꯁꯤꯗ ꯈꯔ ꯆꯠꯁꯤ, ꯈꯔ ꯀꯣꯏꯁꯤ ꯍꯥꯏꯕ ꯅꯦꯟꯁꯤꯒꯤ ꯋꯥꯗꯨꯁꯨ ꯃꯥ ꯌꯥꯅꯤꯡꯗꯕꯗꯤ ꯅꯠꯇꯦ꯫ ꯑꯗꯨꯕꯨ ꯌꯥꯅꯤꯡꯂꯕꯁꯨ ꯏꯇꯟ ꯍꯦꯛꯇ ꯇꯟꯊꯔꯛꯏ꯫ ꯑꯗꯨꯝꯅ ꯇꯨꯃꯤꯟ ꯐꯝ ꯂꯩꯕꯗꯨꯗ ꯆꯤꯡꯂꯦꯝꯕꯅ ꯍꯥꯏ, "ꯀꯩ ꯈꯜꯂꯤꯅꯣ ꯃꯪꯉꯤꯗꯨꯕꯣ?" "ꯆꯤꯡꯂꯦꯝꯕ꯫" "ꯍꯥꯎ꯫" "ꯍꯧꯖꯤꯛꯀꯥꯟꯁꯦ ꯅꯪ ꯀꯣꯏꯕ ꯆꯠꯅꯤꯡꯕ꯭ꯔꯥ? ꯊꯥꯕꯜꯒꯁꯦ ꯆꯣꯡꯅꯤꯡꯕ꯭ꯔꯕ? ꯍꯣꯂꯤ ꯁꯦꯂꯦꯕ꯭ꯔꯦꯠ ꯇꯧꯕꯁꯦ ꯃꯌꯥꯝ ꯂꯥꯡꯕꯗꯣ ꯌꯥꯎꯅꯤꯡꯕ꯭ꯔꯥ?" "ꯈꯪꯗꯦ, ꯀꯩ ꯀꯣꯏꯁꯟꯅꯣ ꯑꯗꯨꯕꯣ?" "ꯌꯥꯎꯒꯅꯣ ꯍꯥꯏꯗꯣꯏꯔꯣ?" "ꯑꯩꯗꯤ ꯀꯩꯒꯤ ꯑꯗꯨꯃꯥꯏ ꯍꯥꯏꯗꯣꯏꯕ? ꯅꯪꯅ ꯄꯥꯝꯃꯗꯤ ꯑꯗꯨꯝ ꯌꯥꯎꯗ꯫ ꯁꯨꯝ ꯏꯟꯇꯔꯦꯁ ꯂꯩꯔꯤꯕ꯭ꯔꯥꯅ ꯍꯪꯕꯅꯤ꯫ ꯅꯪꯗꯤ ꯌꯥꯎꯅꯤꯡꯕ꯭ꯔꯣ?" "ꯑꯩ ꯕꯤꯠ ꯌꯥꯝ ꯂꯩꯇꯦ꯫ ꯅꯦꯟꯁꯤꯅ ꯃꯔꯣꯜ ꯑꯃ ꯑꯦꯛꯇꯤꯚ ꯑꯣꯏꯕꯅꯤ꯫ ꯍꯧꯖꯤꯛꯅꯦ, ꯊꯥꯕꯜꯁꯦ ꯀꯔꯤ ꯑꯦꯛꯁꯀ꯭ꯌꯨꯁ ꯄꯤꯔꯒ ꯌꯥꯎꯔꯣꯏꯁꯤꯒꯦ ꯈꯜꯂꯤꯕꯅꯦ ꯑꯩ꯫" "ꯌꯥꯎ ꯀꯩꯅꯣ, ꯉꯥꯏꯍꯥꯛ ꯑꯦꯟꯖꯣꯏ ꯇꯧꯕꯕꯨ ꯀꯩꯗꯧꯒꯦ?" "ꯅꯣꯏꯅ ꯑꯗꯨꯃꯥꯏ ꯍꯦꯛꯇ ꯍꯥꯏꯔꯛꯑꯦ꯫ ꯑꯦꯟꯖꯣꯏ ꯇꯧꯕ ꯍꯥꯏꯕ ꯋꯥꯁꯤꯕꯨ ꯃꯄꯥꯟ ꯊꯣꯛꯑꯒ ꯂꯥꯡꯕ ꯀꯣꯏꯕ ꯑꯁꯤꯈꯛꯂꯣ ꯆꯤꯡꯂꯦꯝꯕ? ꯑꯩꯅ ꯇꯜꯂꯦ ꯍꯥꯏꯔꯛꯏꯁꯦ ꯑꯦꯟꯖꯣꯏꯃꯦꯟꯇꯣ ꯑꯩꯒꯤ ꯑꯣꯏꯅꯗꯤ ꯐꯪꯂꯣꯏ ꯈꯪꯕꯩꯅꯤ꯫ For me, I enjoy being comfortable at my place. ꯃꯤ ꯃꯤꯒꯤ ꯃꯇꯨꯡ ꯏꯟꯅ ꯑꯦꯟꯖꯣꯏꯃꯦꯟ ꯐꯪꯕꯒꯤ ꯃꯐꯝꯁꯨ ꯈꯦꯠꯅꯩ꯫" "ꯍꯣꯏ, ꯑꯗꯨꯕꯨꯗꯤ꯫ ꯑꯗꯨꯗꯤ ꯍꯣꯂꯤꯒꯤ ꯄꯥꯔꯇꯤ ꯇꯧꯅꯤ ꯁꯤꯜꯂꯤꯁꯤꯗꯤ ꯅꯪ ꯌꯥꯎꯅꯤꯡꯗ꯭ꯔꯦ ꯍꯥꯏꯗꯣꯏꯔꯣ?" "ꯑꯩꯈꯣꯏ ꯇꯤꯟꯅꯕ ꯈꯔ ꯄꯨꯟꯕꯗꯨꯗꯤ ꯀꯩꯁꯨ ꯀꯥꯏꯗꯦꯗ꯫ ꯑꯩꯅ ꯍꯥꯏꯗꯤ ꯕꯤꯒ ꯄꯕ꯭ꯂꯤꯛ ꯄ꯭ꯂꯦꯁꯇ ꯃꯁꯛ ꯈꯪꯅꯗꯕ ꯃꯤ ꯃꯌꯥꯝ ꯂꯩꯕꯗꯨꯒꯤ ꯋꯥꯅꯤ꯫" "ꯑꯣꯀꯦ, I understand. ꯅꯪꯅ ꯄꯥꯝꯕꯁꯦ ꯑꯩ ꯑꯌꯥꯝꯕꯗꯤ ꯈꯪꯉꯤ꯫" ꯋꯥꯍꯩꯗꯨ ꯊꯣꯏꯕꯤ ꯈꯤꯇꯪ ꯅꯨꯡꯉꯥꯏꯇꯕꯒꯨꯝ ꯐꯥꯎꯏ꯫ ꯃꯤ ꯑꯃꯅ ꯃꯥ ꯑꯟꯗꯔꯁꯇꯦꯟ ꯇꯧꯋꯦ ꯍꯥꯏꯕꯁꯦ ꯅꯨꯡꯉꯥꯏꯇꯦ꯫ ꯃꯔꯝꯗꯤ ꯃꯥ ꯃꯁꯥꯅ ꯈꯪꯖꯗ꯭ꯔꯕꯁꯨ ꯃꯁꯥꯗ ꯃꯤ ꯑꯃꯅ ꯃꯤꯁꯑꯟꯗꯔꯁꯇꯨꯗ ꯇꯧꯔꯦ ꯍꯥꯏꯕꯒꯤ ꯐꯤꯜ ꯑꯃ ꯁꯥꯒꯠꯂꯛꯏ ꯃꯁꯥ ꯃꯊꯟꯇ꯫ ꯃꯈꯣꯏꯅ ꯈꯪꯉꯤ ꯍꯥꯏꯔꯤꯕꯁꯤ ꯀꯔꯤꯅꯣ? ꯇꯁꯦꯡꯅ ꯈꯪꯂꯕ꯭ꯔꯥ? "ꯆꯤꯡꯂꯦꯝꯕ꯫" "ꯇꯥꯏ, ꯍꯥꯏꯌꯨ꯫" "ꯑꯩ ꯅꯪꯒ ꯋꯥꯔꯤ ꯈꯔ ꯁꯥꯗꯧꯕ ꯂꯩ꯫" ꯍꯟꯗꯛꯀꯤ ꯋꯥꯍꯩꯗꯣ ꯈꯤꯇꯪ ꯁꯤꯔꯤꯌꯁ ꯑꯣꯏꯅ ꯍꯥꯏꯔꯛꯄꯗꯨꯗ ꯆꯤꯡꯂꯦꯝꯕ ꯀꯣꯐꯤ ꯊꯛꯂꯝꯕꯗꯨ ꯆꯞ ꯂꯦꯞꯄꯤ꯫ ꯍꯥꯏꯔꯛꯇꯣꯔꯤꯕ ꯋꯥꯗꯣ ꯃꯥꯅ ꯅꯥꯊꯩꯗꯨꯅ ꯆꯦꯜꯂꯤꯕ ꯑꯗꯨ ꯑꯣꯏꯒꯗꯧꯔꯤꯕ꯭ꯔꯥ? ꯑꯣꯏꯔꯝꯂꯕꯗꯤ ꯃꯥ ꯀꯩꯗꯧꯅꯤ? ꯀꯌꯥꯝ ꯀꯨꯏꯅ ꯆꯦꯟꯕ ꯌꯥꯒꯅꯤ? ꯑꯗꯨꯕꯨ ꯇꯥꯔꯕꯁꯨ ꯊꯣꯏꯕꯤꯅ ꯃꯥꯒꯤ ꯃꯃꯥꯡꯗ ꯐꯝꯂꯒ ꯃꯥꯏ ꯃꯥꯏ ꯑꯣꯟꯁꯤꯟꯅꯗꯨꯅ ꯍꯥꯏꯔꯛꯄꯗꯨꯗꯤ ꯄꯥꯝꯗꯦ꯫ ꯃꯤꯀꯨꯞꯇꯨꯗ ꯕ꯭ꯔꯦꯛꯗꯥꯎꯟ ꯇꯧꯔꯛꯂꯕꯗꯤ ꯃꯥꯒꯤ ꯑꯗꯨꯒꯨꯝꯕ ꯁꯛꯇꯝꯗꯣ ꯀꯃꯥꯏꯅ ꯏꯔꯥꯏ ꯂꯥꯏꯅ ꯎꯠꯀꯅꯤ? "ꯍꯣꯔꯦꯟ ꯐꯣꯟꯗ ꯑꯣꯏꯅ ꯍꯥꯏꯔꯛꯄ ꯌꯥꯔꯣꯏꯗ꯭ꯔꯣ?" "ꯐꯣꯟꯗ ꯍꯥꯏꯕꯗꯣ ꯑꯩ ꯅꯨꯡꯉꯥꯏꯇꯦ꯫ ꯅꯪꯒ ꯁꯨꯃꯥꯏꯅ ꯐꯝꯃꯒ ꯒ꯭ꯌꯥꯟ ꯇꯥꯅ ꯁꯥꯟꯅꯕ ꯄꯥꯝꯃꯤ꯫" "ꯀꯩ ꯋꯥꯅꯣ? ꯌꯥꯝ ꯂꯨꯕ꯭ꯔꯣ?" "ꯌꯥꯝ ꯂꯨꯅꯁꯨ ꯈꯟꯒꯨꯝꯁꯤꯗ꯫ ꯏꯔꯥꯏ ꯂꯥꯏꯅ ꯑꯗꯨꯝ ꯈꯟꯁꯤ꯫ ꯍꯣꯂꯤꯗꯦꯁꯦ ꯂꯣꯏꯕꯒ ꯍꯥꯏꯒꯦ꯫" "ꯑꯣ, ꯍꯣꯂꯤ ꯂꯣꯏꯕꯒ ꯑꯗꯨꯗꯤ?" "ꯎꯝ꯫" "ꯀꯩ ꯃꯇꯥꯡꯅꯣ ꯍꯥꯏꯐꯦꯠ ꯍꯧꯗꯣꯛꯑꯝꯃꯣ, ꯑꯩꯁꯨ ꯄ꯭ꯔꯤꯄꯦꯌꯔ ꯑꯣꯏꯅꯕ꯫" "ꯌꯥꯝ ꯂꯨꯅ ꯑꯗꯨꯃꯥꯏꯅ ꯈꯟꯒꯅꯨ꯫" "ꯑꯗꯣ ꯍꯥꯏꯐꯦꯠ ꯋꯥꯗꯣ?" "ꯑꯩ ꯋꯥꯈꯜ ꯈꯔ ꯈꯟꯕ, ꯑꯗꯨꯒ ꯏꯕꯥꯅꯤꯒꯤ ꯃꯇꯥꯡꯗ ꯍꯦꯟꯅ ꯕꯦꯇꯔ ꯑꯣꯏꯕꯗꯣ ꯀꯩꯅ ꯑꯣꯏꯒꯅꯤ ꯈꯟꯕꯒꯤ ꯋꯥꯅꯤ꯫" "ꯊꯥꯔꯗ ꯄꯔꯁꯟ ꯑꯃꯗꯤ ꯌꯥꯎꯗꯦꯀꯣ? ꯅꯪ ꯑꯩ ꯈꯛꯀꯤ ꯋꯥꯅꯤꯀꯣ?" ꯊꯣꯏꯕꯤ ꯆꯤꯡꯂꯦꯝꯕꯗ ꯃꯨꯟꯅ ꯌꯦꯡꯂꯛꯏ꯫ ꯍꯥꯏꯔꯛꯂꯤꯕ ꯋꯥꯍꯩ ꯑꯗꯨꯅꯅꯤ꯫ ꯑꯃꯔꯣꯝꯗ ꯃꯥꯅ ꯍꯥꯏꯒꯦ ꯍꯥꯏꯔꯤꯕ ꯋꯥꯁꯤ ꯇꯁꯦꯡꯅ ꯆꯤꯡꯂꯦꯝꯕꯒ ꯃꯥꯒꯒꯤ ꯋꯥꯅꯤ꯫ ꯑꯇꯩꯒꯤ ꯋꯥ ꯑꯃꯠꯇ ꯌꯥꯎꯗꯦ꯫ ꯐꯦꯃꯤꯂꯤꯒꯤ ꯋꯥ ꯌꯥꯎꯗꯦ, ꯄꯨꯔꯅꯒꯤ ꯋꯥ ꯌꯥꯎꯗꯦ꯫ ꯑꯗꯨꯕꯨ ꯃꯥ ꯈꯨꯝꯂꯛꯇꯦ꯫ ꯇꯦꯕꯜꯗꯨꯗ ꯈꯗꯥꯡ ꯃꯦꯠꯇꯨꯅ ꯆꯤꯡꯂꯦꯝꯕꯗ ꯃꯨꯟꯅ ꯑꯗꯨꯃꯛ ꯌꯦꯡꯗꯨꯅ ꯂꯩ꯫ ꯑꯗꯨꯒꯨꯝꯕ ꯃꯤꯠꯌꯦꯡꯗꯣ ꯃꯆꯤꯟ ꯌꯥꯝꯅ ꯊꯧꯏ꯫ ꯊꯣꯠꯂꯕ ꯏꯪꯂꯕ ꯁꯛꯇꯝ ꯑꯗꯨꯗꯒꯤ ꯇꯥꯔꯛꯄ ꯑꯗꯨꯛ ꯃꯆꯤꯟ ꯊꯧꯕ ꯃꯤꯠꯌꯦꯡ꯫ ꯑꯁꯨꯝꯅ ꯇꯧꯔꯛꯂꯕꯗꯤ ꯆꯤꯡꯂꯦꯝꯕ ꯋꯥꯁꯦ ꯂꯨꯔꯦ ꯍꯥꯏꯕ ꯈꯪꯂꯦ꯫ ꯅꯨꯡꯁꯥ ꯁꯣꯔ ꯁꯥꯡꯅ ꯑꯃꯨꯛꯇꯪ ꯍꯣꯟꯗꯣꯛꯂꯒ ꯇꯞꯅ ꯍꯥꯏꯔꯛꯏ꯫ ꯀꯩꯒꯤꯅꯣ ꯍꯣꯂꯤ ꯂꯣꯏꯕꯒ ꯍꯥꯏꯒꯦ ꯍꯥꯏꯔꯤꯗꯤ? ꯑꯦꯟꯖꯣꯏ ꯇꯧꯕꯗ ꯀꯥꯏꯒꯅꯤ ꯍꯥꯏꯕꯒꯤꯔꯣ? ꯅꯠꯇꯦ, ꯁꯨꯝ ꯅꯨꯃꯤꯠ ꯈꯔꯒ ꯌꯦꯡꯈꯤꯁꯤꯔ ꯈꯟꯕꯒꯤꯅꯤ, ꯍꯦꯟꯅ ꯀ꯭ꯂꯤꯌꯥꯔ ꯑꯣꯏꯅꯤꯡꯕꯒꯤ꯫" ꯆꯤꯡꯂꯦꯝꯕ ꯃꯁꯥꯗꯨ ꯅꯨꯡꯉꯥꯏꯐꯝ ꯈꯪꯗ꯭ꯔꯦ꯫ ꯅꯨꯃꯤꯠ ꯈꯔꯅꯤ ꯌꯦꯡꯕ ꯍꯥꯏꯕꯁꯤ ꯃꯥꯕꯨ ꯆꯥꯡꯌꯦꯡ ꯂꯧꯕꯒꯨꯝ ꯐꯥꯎꯍꯜꯂꯛꯏ꯫ ꯊꯣꯏꯕꯤꯅ ꯍꯥꯏꯕꯗꯤ ꯑꯗꯨ ꯅꯠꯇꯦ꯫ ꯃꯥꯒꯤ ꯋꯥꯈꯜꯗꯨ ꯅꯤꯡꯊꯤꯖꯅ ꯁꯦꯝ ꯁꯥꯈꯤꯒꯦ, ꯑꯄꯥꯝ ꯄꯥꯝꯗ ꯈꯪꯗꯣꯛꯈꯤꯒꯦ ꯍꯥꯏꯕꯅꯤ꯫ ꯑꯗꯨꯕꯨ ꯆꯤꯡꯂꯦꯝꯕꯗꯗꯤ ꯆꯥꯎꯔꯕ ꯄꯔꯤꯈ꯭ꯌꯥ ꯑꯃ ꯊꯥꯎ, ꯃꯁꯤꯒꯤ ꯃꯅꯨꯡꯗ ꯅꯪ ꯀ꯭ꯋꯥꯂꯤꯐꯥꯏ ꯑꯣꯏꯕ꯭ꯔꯥ ꯑꯣꯏꯗꯕ꯭ꯔꯥ ꯌꯦꯡꯁꯤ ꯍꯥꯏꯕꯒꯨꯝꯈ꯭ꯔꯦ꯫ ꯀꯔꯤ ꯇꯧꯁꯤꯒꯦ ꯈꯜꯂꯤ꯫ ꯅꯨꯃꯤꯠ ꯈꯔꯅꯤꯁꯤꯗ ꯊꯣꯏꯕꯤꯅ ꯃꯉꯣꯟꯗꯒꯤ ꯂꯥꯞꯊꯣꯛꯀꯦ ꯍꯥꯏꯔꯛꯇꯅꯕ ꯀꯔꯤꯒꯨꯝꯕ ꯈꯔ꯫ ꯋꯥꯈꯜꯗꯨ ꯏꯄꯤꯛ ꯄꯤꯛꯁꯤꯜꯂꯛꯏ꯫ ꯆꯨꯝꯃꯤ, ꯄꯤꯛꯐꯝ ꯊꯣꯛꯏ꯫ ꯃꯁꯤꯅꯤ ꯃꯤꯑꯣꯏꯕ ꯑꯃꯒꯤ ꯃꯆꯠ꯫ ꯏꯁꯥꯒꯤꯇ ꯈꯟꯕ ꯍꯥꯏꯁꯤ ꯑꯔꯥꯟꯕ ꯅꯠꯇꯦ꯫ ꯃꯤ ꯈꯨꯗꯤꯡꯃꯛꯇ ꯌꯥꯎꯕ ꯃꯆꯠꯅꯤ꯫ ꯃꯤ ꯈꯨꯗꯤꯡꯃꯛꯅ ꯆꯦꯜꯂꯤꯕ ꯃꯒꯨꯟ꯫ ꯍꯣꯂꯤ ꯍꯌꯦꯡꯅꯤ ꯍꯥꯏꯕꯒꯤ ꯌꯨꯅꯤꯚꯔꯁꯤꯇꯤ ꯃꯅꯨꯡꯗꯨ ꯈꯔ ꯂꯥꯡꯏ꯫ ꯌꯥꯝꯅ ꯀꯟꯅ ꯂꯥꯡꯕꯗꯤ ꯅꯠꯇꯦ꯫ ꯁꯥꯇ꯭ꯔ ꯃꯁꯦꯟ ꯑꯕꯦꯔ ꯈꯤꯇꯪ ꯈꯤꯇꯪ ꯇꯩꯅꯕꯅꯤ꯫ ꯉꯟꯇꯥ ꯍꯟꯍꯧꯔꯁꯤ ꯍꯥꯏꯅ ꯍꯜꯂꯛꯂꯦ꯫ ꯋꯥꯔꯤꯗꯤ ꯃꯌꯥꯝ ꯑꯃ ꯁꯥꯏ꯫ ꯑꯗꯨꯕꯨ ꯍꯧꯖꯤꯛꯀꯤ ꯋꯥꯐꯝꯗꯨꯗꯤ ꯊꯣꯏꯕꯤ ꯑꯃꯨꯛ ꯍꯟꯅ ꯄꯜꯂꯛꯈꯤꯗ꯭ꯔꯦ꯫ ꯋꯥꯔꯤ ꯑꯇꯩꯗ ꯑꯣꯏꯅ ꯊꯋꯥꯏ ꯌꯥꯎꯁꯤꯟꯈ꯭ꯔꯦ꯫ ꯍꯣꯂꯤ ꯃꯅꯨꯡꯒꯤ ꯃꯈꯣꯏꯒꯤ ꯄꯥꯔꯇꯤꯗ ꯀꯔꯤ ꯃꯊꯦꯜ ꯊꯣꯡꯕ, ꯏꯚꯅꯤꯡꯗꯅ ꯀꯔꯤ ꯁꯤꯟꯕ, ꯗ꯭ꯔꯦꯁ ꯀꯣꯗ ꯀꯔꯤ ꯄꯤꯁꯤꯒꯦ ꯑꯁꯤꯅꯆꯤꯡꯕ ꯃꯌꯥꯝ ꯑꯃ꯫ ꯃꯦꯇ꯭ꯔꯣꯗꯒꯤ ꯀꯨꯝꯂꯛꯑꯒ ꯂꯩꯐꯝ ꯐꯥꯎꯕ ꯂꯥꯛꯄꯗꯣ ꯂꯣꯏꯗꯦ ꯋꯥꯔꯤ꯫ ꯃꯥꯗꯤ ꯀꯔꯤꯁꯨ ꯈꯪꯗꯕꯒꯨꯝ ꯇꯧꯔꯤ꯫ ꯏꯌꯥꯡ ꯌꯥꯡꯅ, ꯑꯋꯥꯕꯒꯤ ꯃꯁꯛ ꯑꯃꯠꯇ ꯇꯥꯍꯟꯗꯅ꯫ ꯀꯔꯤ ꯋꯥꯔꯤꯅꯣ ꯍꯥꯏꯐꯦꯠ ꯍꯥꯏꯌꯨ ꯍꯥꯏꯕꯗ ꯃꯕꯥꯅꯤꯒꯤ ꯕꯦꯇꯔ ꯗꯤꯁꯤꯖꯟ ꯑꯃ ꯍꯥꯏꯈꯤꯕꯗꯣ ꯇꯁꯦꯡꯅ ꯄꯣꯖꯤꯇꯤꯚꯂꯤ ꯂꯧꯕ ꯌꯥꯗꯧꯔꯤꯕ꯭ꯔꯥ? ꯊꯣꯏꯕꯤꯒꯤ ꯃꯑꯣꯡꯁꯤ ꯎꯔꯒ ꯃꯥꯅ ꯂꯨꯅ ꯈꯟꯖꯤꯟꯒꯅꯨ ꯍꯥꯏꯔꯤꯕꯗꯨ ꯇꯥꯔꯒ ꯑꯃꯨꯛꯁꯨ ꯄꯥꯈꯠꯄ ꯐꯕꯗꯧꯅ ꯇꯧꯏ꯫ ꯇꯁꯦꯡꯅ ꯑꯁꯨꯝꯅ ꯑꯣꯏꯔꯝꯂꯕꯗꯤ ꯐꯔꯦ, ꯑꯣꯏꯍꯟꯕꯤꯕꯁꯨ ꯑꯣꯏꯁꯅꯨ꯫ ꯅꯦꯟꯁꯤ ꯍꯜꯂꯛꯄꯒ ꯋꯥꯔꯤ ꯃꯌꯥꯝ ꯑꯃ ꯂꯤꯔꯔꯦ꯫ ꯋꯥꯔꯤ ꯁꯥꯅ ꯁꯥꯅ ꯍꯌꯦꯡꯒꯤ ꯆꯅꯝ ꯇꯤꯜꯍꯧ ꯈꯣꯛꯇꯨꯅ ꯐ꯭ꯔꯤꯖꯇ ꯍꯥꯞꯆꯤꯜꯂꯒ ꯊꯝꯃꯤ꯫ ꯃꯍꯦꯁꯅ INAꯗꯒꯤ ꯉꯥꯅꯨꯒ ꯄꯣꯔꯛꯀ ꯂꯩꯔꯒ ꯄꯨꯔꯛꯑꯝꯃꯤ꯫ ꯑꯗꯨꯁꯨ ꯊꯝꯖꯤꯜꯂꯤ꯫ ꯍꯌꯦꯡꯗꯒꯤꯗꯤ ꯁꯨꯇꯤ ꯑꯣꯏꯗꯣꯔꯕꯅꯤ, ꯍꯥꯟꯅ ꯂꯣꯏꯅ ꯂꯩꯁꯤꯜꯂꯒ ꯊꯝꯍꯧꯗꯕ ꯌꯥꯗꯕꯅꯤ꯫ ꯑꯁꯨꯝꯅ ꯌꯥꯎꯁꯪ ꯑꯍꯧꯕ ꯅꯨꯃꯤꯠ ꯑꯣꯏꯔꯦ꯫ ꯑꯌꯨꯛꯇꯨꯗꯤ ꯊꯣꯏꯕꯤ ꯖꯤꯇꯦꯟ ꯍꯣꯏꯗ ꯂꯥꯛꯏ꯫ ꯉꯟꯇꯥ ꯂꯥꯛꯂꯤꯕꯅꯤ, ꯅꯠꯇ꯭ꯔꯕꯗꯤ ꯂꯝꯕꯤ ꯆꯠꯄ ꯉꯝꯗꯧꯕ ꯅꯠꯇꯦ꯫ ꯑꯕꯦꯔꯅ ꯃꯦꯟ ꯇꯥꯔꯣꯏꯗꯧꯔꯤꯕꯅꯤ꯫ ꯃꯌꯥꯝ ꯍꯧꯒꯠꯅꯗ꯭ꯔꯤꯉꯩ ꯄꯨꯡ 7 ꯑꯗꯨꯋꯥꯏꯗꯅꯤ꯫ ꯊꯣꯡꯖꯤꯟ ꯍꯦꯛ ꯀꯥꯟꯁꯤꯜꯂꯛꯄꯒ ꯖꯥꯃꯤꯅꯤꯅ ꯑꯕꯦꯔ ꯇꯩꯔꯛꯏ ꯈꯖꯥꯏ ꯅꯥꯝꯃꯗ꯫ "ꯍꯦꯄꯤ ꯍꯣꯂꯤ, ꯆꯥ ꯊꯣꯏꯕꯤ!" "ꯑꯟꯇꯤ!" ꯊꯣꯏꯕꯤꯗꯤ ꯏꯈꯪ ꯈꯪꯈ꯭ꯔꯕꯅꯤ, ꯊꯣꯡꯖꯤꯟꯗꯒꯤ ꯍꯧꯔꯛꯄꯗꯨꯅꯅꯤ꯫ ꯀꯣꯟꯅ ꯅꯣꯛꯊꯣꯔꯛꯏ꯫ ꯑꯗꯨꯒ ꯃꯥꯁꯨ ꯃꯃꯥꯏꯗ ꯄꯛꯂꯤꯕ ꯑꯕꯦꯔꯗꯨ ꯂꯧꯔꯒ ꯃꯗꯣꯝꯆꯥꯗ ꯇꯩꯁꯤꯜꯂꯛꯏ꯫ "Happy Holi, you too. ꯂꯥꯛꯑꯣ, ꯂꯥꯛꯑꯣ꯫ ꯅꯪ ꯑꯪꯀꯜꯗꯤꯅꯦ, ꯀꯨꯔꯇꯥꯒ ꯁꯦꯠꯀꯠꯇꯅ ꯂꯣꯏꯈ꯭ꯔꯕꯅꯤ꯫" ꯊꯣꯏꯕꯤ ꯆꯪꯁꯤꯜꯂꯛꯄꯒ ꯖꯤꯇꯦꯟ ꯁꯤꯟꯗꯨꯔꯒ ꯁꯥꯡꯅ ꯅꯝꯗꯨꯅ ꯂꯩꯔꯝꯕꯗꯨ ꯎꯕꯗ ꯋꯥꯟꯊꯈꯩ ꯅꯣꯛꯏ꯫ ꯃꯈꯣꯏꯒꯤ ꯃꯇꯩ ꯃꯅꯥꯎꯁꯤ ꯅꯣꯡ ꯉꯥꯟꯕꯒ ꯁꯦꯂꯦꯕ꯭ꯔꯦꯁꯟ ꯍꯧꯔꯝꯂꯦ꯫ ꯖꯥꯃꯤꯅꯤꯅ ꯄ꯭ꯔꯞ ꯄ꯭ꯔꯞ ꯍꯥꯏꯔꯛꯏ, "ꯏꯕꯨꯡꯉꯣꯗꯣ ꯉꯟꯇꯥ ꯂꯥꯛꯑꯣ ꯍꯥꯏꯌꯣ ꯃꯤ꯫" "ꯍꯥꯏꯈ꯭ꯔꯦ, ꯍꯥꯏꯈ꯭ꯔꯦ꯫ ꯂꯥꯛꯑꯅꯤ꯫ ꯁꯤꯗ ꯉꯥꯏꯍꯥꯛ ꯀꯔꯤ ꯀꯔꯤꯅꯣ ꯆꯥꯃꯤꯟ ꯊꯛꯃꯤꯟꯅꯁꯦꯕ꯫ ꯍꯣꯔꯦꯟ ꯅꯨꯡꯊꯤꯟꯅ ꯃꯣꯏ ꯅꯍꯥ ꯃꯁꯦꯟ ꯃꯥꯏꯅ ꯂꯥꯡꯖꯅꯤ꯫" ꯉꯥꯡꯅꯔꯤꯕ ꯋꯥꯗꯣ ꯏꯉꯛ ꯉꯛꯂꯗꯨꯅ ꯊꯣꯏꯕꯤ ꯃꯟꯗꯣꯝꯆꯥꯗ ꯍꯪꯉꯤ, "ꯀꯅꯥꯅꯣ ꯑꯟꯇꯤ?" "ꯀꯅꯥ ꯅꯠꯇꯦꯗ, ꯅꯣꯏ ꯑꯣꯖꯥꯗꯨꯅꯦ꯫" "ꯑꯣꯖꯥ ꯀꯅꯥ?" "ꯏꯍꯦ, ꯃꯁꯤꯁꯨ ꯑꯣꯖꯥ ꯄꯨꯔꯅ ꯅꯠꯇꯅ ꯀꯅꯥ ꯑꯣꯏꯗꯣꯏꯅꯣꯅꯦ?" "ꯑꯦ, ꯃꯥꯗꯤ ꯀꯩꯒꯤ? ꯃꯥꯒꯤ ꯐ꯭ꯂꯦꯠꯃꯦꯠ ꯂꯩꯔꯤꯗꯨꯗꯤ꯫ ꯑꯗꯨꯗꯒꯤ ꯑꯃꯨꯛ ꯃꯃꯥꯟꯅꯕ ꯄꯨꯅꯤꯡꯉꯝꯃꯗꯤ?" "ꯉꯔꯥꯡꯅ ꯍꯥꯏꯅꯈ꯭ꯔꯦ, ꯂꯣꯏ ꯌꯥꯔꯕꯅꯤ꯫ ꯑꯃꯨꯛ ꯋꯥꯍꯪꯒ ꯇꯧꯁꯤꯜꯂꯦ꯫ ꯀꯥꯟꯅꯗꯦ, ꯂꯥꯎꯁꯦ, ꯀꯣꯕꯤ ꯁꯥꯛꯁꯦ ꯑꯝꯇ ꯑꯣꯠꯂꯨ ꯂꯥꯎ꯫ ꯑꯩꯅꯦ, ꯇꯟꯁꯦ ꯇꯛꯄ ꯍꯧꯔꯛꯑꯒꯦ꯫" ꯊꯣꯏꯕꯤ ꯇꯤꯉꯛ ꯇꯤꯉꯛ ꯂꯦꯞꯂꯝꯂꯒ ꯃꯁꯥꯗꯨ ꯒ꯭ꯌꯥꯟ ꯃꯦꯟ ꯑꯃ ꯏꯇꯥ ꯇꯥꯗꯅ ꯋꯥꯁꯔꯨꯝꯗ ꯃꯃꯥꯏ ꯇꯥꯊꯣꯛꯏ꯫ ꯄꯨꯔꯅ ꯂꯥꯛꯄꯒꯤ ꯚꯥꯞꯇꯤ ꯇꯧꯔꯨꯗꯕꯅꯤ꯫ ꯀꯤꯆꯟ ꯔꯨꯝꯗ ꯊꯣꯛꯂꯛꯑꯒ ꯃꯗꯣꯝꯆꯥꯒꯤ ꯃꯇꯦꯡ ꯄꯥꯡꯉꯤ꯫ ꯀꯣꯕꯤ ꯂꯩꯅꯦ, ꯑꯂꯨꯅꯦ, ꯍꯋꯥꯏ ꯊ꯭ꯔꯥꯛꯅꯦ, ꯀꯪꯅ ꯉꯧꯕ ꯁꯥꯛ ꯑꯃ, ꯑꯗꯨꯒ ꯇꯟꯒ ꯕ꯭ꯔꯦꯛꯐꯥꯁ ꯑꯣꯏꯗꯧꯔꯤ꯫ ꯇꯥꯟꯖꯥꯗꯨꯗ ꯗꯣꯔꯕꯦꯜ ꯈꯤꯡꯂꯛꯏ꯫ ꯄꯨꯔꯅ ꯁꯣꯏꯗꯅ ꯑꯣꯏꯔꯅꯤ ꯈꯪꯂꯗꯨꯅ ꯊꯣꯏꯕꯤ ꯃꯃꯥꯏꯗꯨ ꯏꯔꯩ ꯂꯩꯊꯣꯔꯛꯇꯦ꯫ ꯖꯥꯃꯤꯅꯤꯒ ꯖꯤꯇꯦꯟꯒ ꯄ꯭ꯔꯞ ꯄ꯭ꯔꯞ ꯊꯣꯛꯈꯤ꯫ ꯃꯉꯣꯟꯗ ꯇꯧꯕ ꯑꯗꯨꯒꯨꯝ ꯊꯣꯡꯖꯤꯟꯗ ꯑꯕꯦꯔ ꯇꯩꯗꯧꯔꯤꯕ꯭ꯔꯥ? ꯋꯥꯈꯜꯗꯨꯗ ꯃꯊꯟꯇ ꯈꯪꯅꯣꯛ ꯅꯣꯛꯊꯣꯛꯂꯨꯏ꯫ ꯍꯥꯏꯕꯒ ꯇꯧꯕꯒ ꯊꯣꯡꯖꯤꯟꯗ ꯂꯥꯡꯕꯒꯤ ꯃꯈꯣꯜ ꯇꯥꯔꯛꯏ꯫ ꯅꯣꯛꯁꯨ ꯀꯟꯅ ꯅꯣꯛꯂꯤ ꯃꯈꯣꯏ ꯃꯁꯦꯜ꯫ ꯊꯣꯏꯕꯤ ꯍꯥꯏꯐꯦꯠ ꯆꯦꯞꯊꯗꯨꯅ ꯌꯦꯡꯂꯛꯏ꯫ ꯄꯨꯔꯅꯗꯨ ꯏꯉꯥꯎ ꯉꯥꯎꯔꯗꯨꯅ ꯂꯦꯞꯂꯤ꯫ ꯃꯃꯥꯏ ꯅꯥꯝꯃꯗꯅ ꯌꯦꯜꯂꯣ ꯀꯂꯔꯒꯤ ꯑꯕꯦꯔ, ꯃꯈꯨꯠꯇꯅ ꯀꯦꯔꯤ ꯕꯦꯒ ꯑꯃꯁꯨ ꯄꯥꯏꯔꯤ꯫ ꯊꯣꯏꯕꯤ ꯌꯦꯡꯂꯛꯄꯗꯨꯒ ꯍꯦꯛ ꯃꯤꯠꯆꯥꯟꯅꯔꯨꯔꯦ꯫ ꯋꯤꯁ ꯇꯧꯔꯛꯏ, "ꯍꯦꯄꯤ ꯍꯣꯂꯤ꯫" ꯊꯣꯏꯕꯤ ꯈꯣꯟꯖꯦꯜ ꯏꯄꯤꯛ ꯄꯤꯛꯁꯤꯜꯂꯗꯨꯅ ꯈꯨꯝꯃꯤ, "ꯍꯦꯄꯤ ꯍꯣꯂꯤ꯫" ꯋꯥꯁꯔꯨꯝ ꯆꯪꯗꯨꯅ ꯃꯃꯥꯏ ꯇꯥꯊꯣꯛꯍꯜꯂꯤ꯫ ꯖꯥꯃꯤꯅꯤꯅ ꯂꯣꯁꯟ ꯑꯃ ꯄꯨꯊꯣꯔꯛꯇꯨꯅ ꯇꯩꯍꯜꯂꯤ꯫ ꯑꯗꯨꯗꯒꯤꯗꯤ ꯅꯦ ꯇꯥꯅ ꯐꯝꯃꯤꯟꯅꯔꯦ꯫ ꯃꯥꯅ ꯄꯨꯔꯛꯂꯤꯕ ꯑꯗꯨꯗꯒꯤ ꯐꯤ ꯑꯅꯤꯈꯛ ꯂꯧꯊꯣꯔꯛꯏ꯫ ꯑꯃꯅ ꯁꯤꯜꯛꯀꯤ ꯐꯤꯅꯤ, ꯖꯥꯃꯤꯅꯤꯗ ꯄꯤ꯫ ꯑꯃꯅ ꯀꯨꯔꯇꯥ ꯈꯨꯗꯥꯡ ꯀꯛꯄꯤ, ꯑꯗꯨꯅ ꯖꯤꯇꯦꯟꯗ ꯄꯤ꯫ "ꯏꯍꯦ, ꯀꯩꯒꯤꯅꯣꯅꯦ ꯁꯤꯅ?" "ꯍꯣꯂꯤꯒꯤ ꯒꯤꯐꯅꯦ ꯑꯣꯖꯥ꯫" "ꯑꯩꯈꯣꯏꯅꯗꯤ ꯑꯃꯠꯇ ꯄꯤꯗ꯭ꯔꯦ꯫" "ꯑꯣꯖꯥꯅ ꯑꯍꯥꯎ ꯑꯍꯥꯎꯕ ꯄꯤꯖꯗꯣꯏꯁꯦ ꯄꯤꯕꯒ ꯆꯞ ꯃꯥꯟꯅꯔꯕꯅꯤ꯫" "ꯑꯗꯨ ꯇꯥꯔꯦꯅꯦ ꯍꯥ?" ꯄꯨꯔꯅ ꯊꯣꯏꯕꯤꯗ ꯍꯥꯏꯐꯦꯠ ꯌꯦꯡꯉꯤ꯫ ꯃꯥ ꯑꯗꯨꯝꯅ ꯂꯩꯔꯝꯒꯅꯤ ꯈꯪꯂꯕꯗꯤ ꯃꯥꯒꯤꯁꯨ ꯀꯔꯤꯒꯨꯝꯕ ꯑꯃ ꯂꯩꯔꯛꯑꯝꯗꯧꯕꯅꯤ꯫ ꯈꯜꯂꯛꯏ ꯉꯥꯏꯍꯥꯛꯇꯨꯗ꯫ ꯀꯔꯤ ꯂꯩꯕ ꯌꯥꯏ? ꯃꯥꯁꯨ ꯏꯟꯅꯐꯤ ꯑꯁꯤ ꯄꯥꯝꯒꯗ꯭ꯔꯥ? ꯅꯠꯇ꯭ꯔꯒ ꯑꯇꯩ? ꯑꯣꯟꯊꯣꯛꯄ ꯋꯥꯈꯜꯅꯤ꯫ "ꯁꯨꯅꯤꯜꯗꯤ ꯀꯝꯗꯧꯕ?" ꯖꯤꯇꯦꯟꯅ ꯍꯪꯂꯛꯄꯅꯤ꯫ "ꯌꯨꯝꯗ ꯃꯃꯥꯟꯅꯕ ꯈꯔ ꯄꯨꯜꯍꯧꯔꯤ ꯑꯣꯖꯥ꯫ ꯍꯌꯦꯡ ꯐꯥꯎ ꯄꯨꯟꯗꯣꯔꯤꯕꯅꯤ꯫" "ꯍꯣꯏꯅꯦ, ꯑꯗꯨꯅꯅꯤꯅꯦ ꯑꯩꯈꯣꯏ ꯖꯥꯃꯤꯅꯤꯅ ꯉꯟꯇꯥ ꯀꯧ, ꯅꯠꯇ꯭ꯔꯗꯤ ꯌꯥꯔꯛꯂꯣꯏꯅ ꯉꯁꯥꯏꯗꯒꯤ ꯍꯥꯏꯔꯤꯁꯦ꯫" ꯃꯥꯒꯤ ꯋꯥ ꯇꯧꯔꯛꯄꯗꯨꯗ ꯖꯥꯃꯤꯅꯤ ꯍꯥꯏꯔꯛꯏ, "ꯑꯩꯈꯣꯏ ꯁꯅꯥꯁꯨꯅꯦ, ꯍꯣꯔꯦꯟ ꯃꯣꯏ ꯄꯥꯔꯇꯤ ꯄꯨꯟꯗꯧꯔꯤ꯫ ꯑꯗꯨꯒꯤ ꯑꯌꯨꯛꯇ ꯀꯧꯗ꯭ꯔꯗꯤ ꯌꯥꯔꯔꯣꯏꯗꯕ꯫ ꯁꯨꯝ ꯑꯩꯈꯣꯏꯁꯨ ꯑꯦꯟꯖꯣꯏ ꯇꯧꯅꯤꯡꯉꯤꯗꯅ꯫ ꯑꯗꯨꯒꯤ ꯈꯪꯅ ꯆꯥꯟꯅꯕ ꯐꯦꯃꯤꯂꯤ ꯂꯩꯔꯤꯕ ꯅꯣꯏ ꯑꯣꯖꯥ ꯄꯨꯔꯅ ꯍꯣꯏ ꯀꯧꯖꯔꯤꯕꯁꯤꯅꯦ꯫" ꯑꯁꯤ ꯍꯥꯏꯅ ꯅꯣꯛꯏ꯫ "ꯑꯟꯇꯤ, ꯇꯟꯁꯦ ꯑꯩ ꯍꯧꯕ ꯍꯧꯔꯛꯑꯣꯔꯥ?" "ꯍꯧꯔꯣ, ꯍꯧꯔꯣ ꯏꯆꯥ, ꯕ꯭ꯔꯦꯛꯐꯥꯁ ꯍꯥꯟꯅ ꯇꯧꯔꯁꯤ꯫" ꯃꯈꯥꯗ ꯀꯥꯔꯄꯦꯠ ꯊꯥꯔꯗꯨꯅ ꯐꯝꯃꯤ, ꯑꯗꯨꯒ ꯇꯟꯅꯦ, ꯁꯥꯛꯅꯦ, ꯑꯗꯨꯒ ꯁꯪꯒꯣꯝ ꯆꯥ ꯑꯍꯥꯎꯕ ꯑꯃꯒ ꯊꯛꯃꯤꯟ ꯆꯥꯃꯤꯟꯅꯩ꯫ ꯖꯤꯇꯦꯟꯅ ꯋꯥꯔꯤ ꯂꯤꯔꯤ, ꯌꯥꯎꯁꯪꯗ ꯀꯣꯕꯤ ꯍꯨꯔꯥꯟꯕ ꯆꯠꯄꯒꯤ ꯌꯨꯝꯕꯨꯅ ꯐꯥꯕꯒꯤ, ꯑꯗꯨꯗꯒꯤ ꯑꯃꯨꯛ ꯊꯨꯝꯃꯣꯛ ꯑꯃ ꯁꯒꯥꯏ ꯁꯥꯗꯨꯅ ꯂꯤꯡꯕꯥꯟꯗ ꯇꯨꯡꯃꯥꯡ ꯄꯨꯔꯒ ꯌꯨꯝꯊꯣꯡ ꯈꯨꯗꯤꯡ ꯁꯦꯟꯈꯥꯏ ꯆꯠꯄꯒꯤ ꯋꯥꯔꯤ꯫ "ꯅꯣꯏꯗꯤ ꯈꯪꯉꯝꯃꯔꯣꯏꯅꯦ꯫ ꯑꯩꯈꯣꯏꯅ ꯑꯉꯥꯡ ꯑꯣꯏꯔꯤꯀꯥꯟꯗꯤ ꯅꯨꯡꯉꯥꯏꯈ꯭ꯔ ꯄꯣꯠꯅꯤꯗ꯫ ꯅꯥꯀꯊꯦꯡ ꯆꯠꯄꯁꯦ ꯑꯔꯩ ꯑꯔꯩꯕ ꯍꯥꯄꯛꯇꯣꯏꯅꯤ꯫ ꯆꯦꯡ ꯈꯔ ꯍꯥꯄꯛꯀꯅꯤ, ꯑꯦꯟꯁꯥꯡ ꯅꯥꯄꯤ, ꯊꯥꯎ ꯊꯨꯝ, ꯃꯆꯦꯠ ꯃꯆꯦꯠ꯫ ꯑꯗꯨ ꯌꯨꯝꯗ ꯄꯨꯁꯤꯜꯂꯒꯅꯦ ꯆꯥꯛ ꯆꯥꯅꯗꯧꯔꯤꯅꯤ꯫ ꯀꯣꯕꯤ ꯐꯨꯟꯁꯤ ꯈꯥꯡꯒ ꯆꯟꯗꯕ ꯃꯈꯩꯅꯦ ꯒꯤꯠ ꯒꯤꯠ ꯍꯦꯛꯇ ꯅꯝꯗꯨꯅ ꯉꯧꯔꯒ ꯂꯧꯊ ꯂꯧꯊ ꯆꯥꯗꯧꯔꯤꯕꯅꯤ꯫ ꯑꯪꯀꯜ, ꯑꯩꯁꯦ ꯌꯥꯎꯁꯪ ꯌꯧꯔꯛꯄꯁꯦ ꯀꯣꯕꯤ ꯁꯥꯛꯁꯦ ꯃꯤꯁ ꯑꯗꯨꯝ ꯇꯧꯋꯦ꯫ ꯌꯨꯝꯗ ꯊꯥꯏꯅ ꯃꯃꯥꯅ ꯇꯟ ꯃꯌꯥꯝ ꯃꯌꯥꯝ ꯍꯧꯔꯒ ꯑꯩꯈꯣꯏ ꯆꯥꯕꯗꯣ꯫ ꯏꯇꯩꯃꯗꯤ ꯍꯩꯈ꯭ꯔ ꯄꯣꯠꯅꯤꯗ꯫ ꯑꯩꯈꯣꯏꯒꯁꯦ ꯅꯣꯏꯔꯤꯕꯅꯤ ꯃꯥꯅ ꯍꯦꯛ ꯄꯤꯖꯕꯗ꯫ ꯀꯔꯤ ꯀꯔꯤꯅꯣ ꯃꯊꯦꯜ ꯃꯊꯦꯜ ꯅꯣꯡꯃꯒꯤ꯫ ꯋꯥꯔꯤꯗꯨ ꯄꯨꯔꯅ ꯅꯣꯛꯃꯤ ꯅꯣꯛꯃꯤ ꯇꯥꯏ꯫ ꯋꯥꯔꯤ ꯈꯛꯇꯅꯤ ꯃꯉꯣꯟꯗꯗꯤ꯫ ꯑꯗꯨꯒꯨꯝꯕ ꯑꯦꯛꯁꯄꯤꯔꯤꯌꯦꯟꯁ ꯀꯌꯥ ꯂꯩꯇꯦ꯫ ꯁ꯭ꯀꯨꯜꯗ ꯌꯥꯎꯁꯪꯒꯤ ꯅꯨꯃꯤꯠ 2ꯈꯛ ꯁꯨꯇꯤ ꯊꯥꯕꯗꯨ ꯌꯨꯝꯗ ꯊꯣꯛꯂꯛꯄ ꯌꯥꯗꯗꯅ ꯊꯣꯛꯂꯛꯈꯤꯗꯦ꯫ ꯑꯗꯨꯒꯤ ꯃꯃꯥꯡ ꯑꯉꯥꯡ ꯍꯦꯟꯅ ꯑꯣꯏꯔꯤꯀꯥꯟꯗꯅ ꯄꯨꯟꯁꯤ ꯑꯃꯅꯤ꯫ ꯅꯤꯡꯁꯤꯡꯂꯛꯏ, ꯃꯃꯥꯅ ꯃꯥꯕꯨ ꯊꯣꯡ ꯂꯣꯟꯁꯤꯟꯗꯨꯅ ꯊꯝꯕꯗꯨ꯫ ꯌꯥꯎꯁꯪ ꯃꯇꯝ ꯑꯁꯤ ꯃꯆꯥꯒꯤ ꯐꯤꯔꯣꯜ ꯊꯣꯟꯅꯤꯡꯂꯗꯨꯅ ꯃꯄꯥꯕꯨꯡꯅ ꯍꯦꯛ ꯍꯦꯛ ꯂꯥꯛꯏ꯫ ꯆꯥꯅ ꯊꯛꯅꯕ ꯃꯌꯥꯝ ꯑꯃ ꯄꯨꯔꯛꯏ꯫ ꯐꯤꯔꯣꯜ ꯑꯍꯟꯕ ꯄꯨꯔꯛꯏ꯫ ꯑꯗꯨꯕꯨ ꯃꯃꯥ ꯎꯅꯕꯒ ꯈꯠꯅꯩ꯫ ꯃꯥꯡꯒꯣꯜꯗ ꯋꯥ ꯀꯟꯅ ꯀꯟꯅ ꯉꯥꯡꯅꯕꯗꯨ ꯏꯃꯨꯡꯗ ꯄꯨꯔꯅꯗꯤ ꯃꯆꯦꯒ ꯇꯨꯃꯤꯟ ꯇꯥꯁꯤꯟꯗꯨꯅ ꯂꯩꯔꯛꯄꯅꯤ꯫ ꯑꯃꯨꯛꯁꯨ ꯃꯄꯨꯔꯣꯏꯕꯅ ꯃꯆꯥꯅꯨꯄꯥ ꯄꯨꯒꯦ ꯍꯥꯏꯔꯛꯀꯅꯤ꯫ ꯀꯤꯕꯗꯒꯤ ꯃꯆꯥꯅꯨꯄꯥꯁꯤ ꯊꯣꯡ ꯂꯣꯟꯁꯤꯜꯂꯤ꯫ ꯑꯗꯨꯒ ꯂꯩꯇꯦ, ꯀꯣꯏꯕ ꯆꯠꯈꯤ ꯃꯃꯥꯟꯅꯕꯁꯤꯡꯒ ꯍꯥꯏꯅ ꯈꯨꯝꯃꯤ꯫ ꯀꯨꯝꯍꯩ ꯍꯔꯥꯎ ꯈꯨꯗꯤꯡ ꯑꯁꯨꯝꯅ ꯇꯧꯏ꯫ ꯅꯨꯡꯉꯥꯏꯕ ꯃꯤꯀꯨꯞ ꯑꯃꯇꯪ ꯅꯤꯡꯁꯤꯡꯒꯦ ꯈꯟꯅ ꯀꯟꯅ ꯈꯜꯂꯤ ꯄꯨꯔꯅ꯫ ꯃꯃꯥꯒ ꯃꯄꯥꯒ ꯈꯥꯏꯅꯗ꯭ꯔꯤꯉꯩ ꯃꯇꯝ ꯑꯃ, ꯃꯥꯅ ꯆꯍꯤ 10 ꯁꯨꯗ꯭ꯔꯤꯉꯩ ꯃꯇꯝ꯫ ꯃꯇꯝꯗꯨꯗꯁꯨ ꯀꯌꯥ ꯌꯥꯅꯈꯤꯗꯦ꯫ ꯁꯥꯎꯅꯕ, ꯌꯥꯅꯗꯕ, ꯅꯤꯡꯐꯨꯡ ꯅꯤꯡꯐꯨꯡ ꯍꯧꯅꯔꯛꯄ ꯃꯇꯥꯡꯗꯨꯗ ꯄꯨꯔꯅ ꯑꯃꯨꯛꯇꯤ ꯃꯆꯦꯅ ꯄꯨꯊꯣꯛꯂꯒ ꯅꯥꯀꯊꯦꯡ ꯆꯠꯈꯤ꯫ ꯃꯗꯨꯗ ꯐꯪꯈꯤꯕ ꯃꯥꯒꯤ ꯃꯅꯤꯡ ꯇꯝꯕꯒꯤ ꯏꯍꯨꯜ ꯑꯗꯨ, ꯃꯗꯨꯗ ꯐꯪꯈꯤꯕ ꯅꯨꯡꯉꯥꯏꯕꯒꯤ ꯃꯍꯥꯎꯗꯨ, ꯃꯄꯥꯅ ꯂꯩꯔꯛꯄ ꯄꯤꯆꯒꯥꯔꯤ ꯑꯗꯨꯃ ꯄꯥꯏꯔꯒ ꯑꯐꯥꯎ ꯁꯥꯗꯨꯅ ꯂꯝꯕꯦꯜꯗ ꯐꯟꯗꯨꯅ ꯆꯠꯂꯤ꯫ ꯏꯊꯥ ꯊꯥꯖꯗꯅ ꯑꯗꯨꯝꯅ ꯊꯣꯛꯂꯛꯄꯗꯨꯗ ꯃꯌꯥꯝꯅ ꯅꯨꯡꯁꯤꯕꯤꯔꯗꯨꯅ ꯆꯥꯅꯕ ꯉꯥꯃꯨꯛ ꯀꯧꯁꯤꯟ ꯀꯧꯁꯤꯟꯗꯨꯅ ꯄꯤꯖꯩ꯫ "ꯃꯁꯤꯕꯨ ꯌꯥꯝꯕꯨꯡ ꯂꯨꯈꯣꯏꯒꯤ ꯃꯆꯥꯅꯤꯄꯥꯗꯨꯔꯣ? ꯍꯩꯃꯥ, ꯃꯁꯛ ꯅꯨꯡꯁꯤꯈ꯭ꯔꯦꯗ꯫ ꯆꯥꯎꯔꯦꯅꯦ, ꯑꯩꯈꯣꯏꯗꯤ ꯄꯥꯛꯅ ꯎꯗ꯭ꯔꯕꯅꯤꯅ ꯈꯪꯗ꯭ꯔꯦ꯫ ꯑꯣꯐꯤꯁꯥꯔ ꯑꯣꯏꯔꯕꯅꯦꯅ ꯆꯦꯛꯄꯜ ꯋꯥꯡꯅ ꯈꯥꯒꯠꯂꯦ, ꯒꯦꯠ ꯑꯆꯧꯕ ꯑꯃ ꯄꯥꯟꯁꯤꯜꯂꯦ, ꯑꯗꯨꯒ ꯃꯆꯥ ꯃꯁꯨ ꯐꯥꯖꯤꯟꯗꯨꯅ ꯊꯝꯃꯦ꯫ ꯂꯥꯏꯔꯤꯛ ꯍꯩꯔꯕꯁꯨ ꯂꯥꯏꯁꯨ ꯈꯪꯉꯔꯣꯏꯌꯦ ꯃꯈꯣꯏꯒꯤ ꯃꯆꯥꯁꯤꯡ ꯑꯁꯦ꯫ ꯏꯁꯩ ꯃꯌꯦꯛ ꯑꯣꯏꯅ ꯁꯨꯔ ꯄꯥꯟꯁꯤꯜꯂꯛꯏ ꯂꯣꯏꯔꯛꯄꯗꯣ ꯃꯌꯥꯝ ꯋꯥ ꯋꯥ ꯅꯣꯛꯏ꯫ ꯄꯨꯔꯅ ꯃꯤꯀꯨꯞꯇꯨ ꯅꯤꯡꯁꯤꯡꯂꯒ ꯃꯊꯟꯇ ꯅꯣꯛꯐꯦꯠ ꯇꯧꯏ꯫ ꯃꯥꯒꯤ ꯌꯥꯎꯁꯪꯒꯤ ꯅꯨꯡꯉꯥꯏꯔꯕ ꯃꯦꯃꯣꯔꯤꯁ ꯍꯥꯏꯔꯕꯗꯤ ꯃꯗꯨ ꯃꯌꯥꯝꯒꯤ ꯃꯅꯨꯡꯗ ꯑꯃꯅꯤ꯫ ꯉꯁꯤꯒꯤ ꯇꯟ ꯑꯗꯣ ꯌꯥꯝꯅ ꯍꯥꯎꯈ꯭ꯔꯦ꯫ ꯌꯥꯎꯁꯪ ꯑꯁꯤ ꯑꯁꯨꯝ ꯇꯧꯕꯣꯏꯔꯦ ꯍꯥꯏꯕꯒꯤ ꯃꯍꯥꯎ ꯑꯃꯒ ꯂꯣꯏꯅꯅ ꯁꯥꯟꯅꯔꯤꯕ ꯋꯥꯔꯤꯗꯨꯗ ꯑꯗꯨꯝ ꯈꯪꯏ꯫ ꯄꯨꯔꯅꯒꯤ ꯏꯃꯨꯡꯒ ꯊꯣꯏꯕꯤꯒꯤ ꯏꯃꯨꯡꯒ ꯌꯥꯝꯅ ꯈꯦꯠꯅꯩ꯫ ꯁꯦꯜ ꯊꯨꯝ ꯄꯥꯏꯕ ꯄꯥꯏꯗꯕꯒꯤ ꯈꯦꯠꯅꯕꯗꯨ ꯅꯠꯇꯦ꯫ ꯏꯃꯨꯡ ꯑꯗꯨꯗ ꯂꯩꯅꯔꯤꯕ ꯑꯦꯟꯚꯥꯏꯔꯟꯃꯦꯟ ꯃꯈꯜ ꯑꯗꯨꯒꯤ ꯋꯥꯅꯤ꯫ ꯂꯟꯆ ꯑꯗꯨꯁꯨ ꯉꯟꯇꯥꯅ ꯁꯦꯝꯃꯤ꯫ ꯄꯨꯔꯅꯗ ꯖꯤꯇꯦꯟꯅ ꯅꯣꯡꯃ ꯉꯥꯅꯨ ꯆꯥꯁꯤ ꯍꯥꯏꯕꯗꯨꯃꯛꯅꯤ꯫ ꯊꯣꯡ ꯊꯥꯛꯄꯗꯤ ꯑꯌꯥꯝꯕ ꯊꯣꯏꯕꯤꯅ ꯇꯧꯏ꯫ ꯐꯝꯅ ꯐꯝꯅ ꯋꯥꯔꯤ ꯁꯥꯔꯝꯕꯗꯒꯤ ꯖꯤꯇꯦꯟ ꯄꯨꯔꯅꯗ ꯆꯤꯔꯣꯜ ꯇꯧꯔꯛꯏ꯫ "ꯏꯆꯥꯅꯨꯄꯤ ꯑꯁꯦ ꯃꯃꯥ ꯂꯧꯗꯅ ꯊꯣꯡꯕ ꯊꯥꯛꯄ ꯍꯩꯈ꯭ꯔꯕ꯫ ꯅꯪꯗꯤ ꯑꯃꯨꯛꯇ ꯈꯪꯉꯝꯈꯤꯔꯣꯏ꯫ ꯃꯥꯅ ꯊꯣꯡꯕ ꯉꯥ ꯑꯇꯣꯏꯕꯁꯤꯁꯨꯅꯦ, ꯕꯦꯁꯅꯤ꯫ ꯁꯔꯦꯡꯒꯥꯁꯦ ꯍꯦꯛꯇ ꯃꯁꯛ ꯐꯖꯅ ꯊꯣꯡꯉꯤ꯫ ꯖꯥꯃꯤꯅꯤꯒ ꯂꯩꯍꯧꯔꯦ꯫" ꯄꯨꯔꯅ ꯅꯣꯛꯏ꯫ ꯃꯇꯝ ꯑꯃ ꯊꯣꯏꯕꯤꯒ ꯃꯥꯒ ꯆꯥꯛ ꯊꯣꯡꯕ ꯍꯩꯕ ꯍꯩꯇꯕꯒꯤ ꯃꯇꯥꯡꯗ ꯋꯥꯔꯤ ꯌꯥꯝꯅ ꯁꯥꯟꯅꯈ꯭ꯔꯦ꯫ ꯃꯗꯨꯗꯁꯨ ꯊꯣꯏꯕꯤ ꯃꯁꯥꯅ ꯍꯥꯏꯈꯤꯕꯅꯤ, ꯅꯣꯡꯃꯗꯤ ꯉꯥ ꯄꯤꯖꯒꯦ ꯍꯥꯏꯗꯅ꯫ ꯑꯁꯨꯝꯅ ꯂꯟꯆ ꯆꯥꯃꯤꯟꯅꯔꯦ꯫ ꯋꯥꯔꯤꯗꯤ ꯄꯥꯛꯅ ꯁꯥꯗ꯭ꯔꯦ ꯑꯅꯤꯗꯨ꯫ ꯑꯍꯜꯈꯩ ꯌꯥꯎꯕꯒꯤꯔꯥ, ꯅꯠꯇ꯭ꯔꯒ ꯁꯥꯟꯅꯗꯧꯕ ꯋꯥꯔꯤ ꯂꯩꯇꯕꯒꯤꯔꯥ? ꯍꯥꯏꯅꯗꯧꯕ ꯋꯥ ꯑꯃ ꯑꯅꯤꯈꯛ ꯅꯠꯇꯅ ꯄꯥꯛꯅ ꯉꯥꯡꯅꯗꯦ꯫ ꯖꯤꯇꯦꯟꯗꯤ ꯏꯉꯛ ꯉꯛꯏ꯫ ꯌꯨꯝꯗ ꯉꯥ ꯂꯩꯕ ꯆꯠꯃꯤꯟꯅꯩ ꯍꯥꯏꯔꯒ ꯍꯧꯖꯤꯛꯅ ꯑꯃꯨꯛ ꯋꯥ ꯂꯥꯡ ꯏꯉꯥꯡ ꯉꯥꯡꯅꯗ꯭ꯔꯤꯕꯗꯨ ꯎꯕꯗ ꯈꯜꯂꯤ, ꯃꯥꯒꯤ ꯃꯆꯥꯅꯨꯄꯤꯁꯤ ꯑꯣꯟꯊꯣꯛꯄꯅꯤ꯫ ꯅꯨꯡꯊꯤꯜ ꯄꯨꯡ 1:30 ꯇꯥꯔꯛꯄ ꯑꯗꯨꯋꯥꯏꯗ ꯖꯤꯇꯦꯟꯅ ꯒꯥꯔꯤꯗ ꯄꯨꯂꯞ ꯊꯤꯜꯂꯛꯏ꯫ ꯌꯥꯝꯅ ꯅꯛꯅꯔꯕꯁꯨ ꯊꯤꯟꯗꯕ ꯌꯥꯗꯕꯅꯤ, ꯃꯔꯝꯗꯤ ꯂꯝꯕꯤ ꯆꯠꯄꯗ ꯑꯕꯦꯔ ꯌꯥꯝꯅ ꯆꯥꯒꯗꯧꯔꯤ꯫ ꯍꯥꯟꯅ ꯄꯨꯔꯅ ꯗ꯭ꯔꯣꯞ ꯇꯧꯔꯝꯃꯤ, ꯑꯗꯨꯗꯒꯤ ꯑꯃꯨꯛ ꯊꯣꯏꯕꯤꯕꯨ ꯏꯔꯦꯟꯖꯅ ꯒꯦꯠ ꯐꯥꯎꯕ ꯊꯤꯜꯂꯝꯂꯒ ꯆꯠꯈ꯭ꯔꯦ꯫ ꯊꯣꯏꯕꯤ ꯃꯈꯣꯏꯒꯤ ꯑꯄꯥꯔꯠꯃꯦꯟ ꯆꯪꯂꯛꯄꯗ ꯃꯌꯥꯝꯗꯨ ꯄꯨꯟꯕ ꯍꯧꯔꯝꯂꯦ꯫ ꯃꯍꯦꯁꯀ ꯃꯃꯥꯟꯅꯕꯤ ꯑꯃꯒꯅ ꯚꯪ ꯁꯦꯝꯂꯤꯅꯤ ꯍꯥꯏꯗꯅ ꯁꯪꯒꯣꯝꯒ ꯒꯟꯖꯥ ꯃꯅꯥꯒ ꯀꯟꯅ ꯊꯤꯠꯂꯤ꯫ ꯃꯗꯨ ꯎꯕꯗ ꯊꯣꯏꯕꯤꯗꯤ ꯑꯗꯨꯝ ꯃꯊꯥ ꯁꯥꯕ ꯍꯧꯔꯦ꯫ ꯄ꯭ꯔꯞ ꯄ꯭ꯔꯞ ꯆꯪꯁꯤꯜꯂꯛꯇꯨꯅ ꯍꯥꯏ, "ꯀꯔꯤꯅꯣ ꯃꯅꯥꯗꯣ ꯂꯣꯏ ꯍꯥꯞꯆꯤꯜꯂꯤꯗꯨꯕꯣ? ꯋꯥꯏꯠ ꯑꯣꯏꯗꯧꯗꯣ ꯃꯍꯤꯗꯣ ꯒ꯭ꯔꯤꯟ ꯑꯣꯜꯂꯦꯀꯣ꯫" "ꯅꯩꯗꯣꯏꯅꯤ꯫" "ꯅꯩꯅꯤ ꯌꯥꯝꯅ, ꯅꯍꯥꯟꯃꯨꯛꯁꯨ ꯔꯤꯛꯁꯣꯗꯒꯤ ꯑꯣꯟꯊꯕꯗꯣ꯫" "ꯊꯣꯏꯕꯤ, ꯅꯪꯒꯤ ꯅꯦꯒꯤꯡꯁꯤꯗꯤ꯫" "ꯅꯦꯒꯤꯡ ꯅꯠꯇꯦꯅꯦ, ꯁꯤꯔꯅꯤ ꯍꯥꯏꯕꯅꯦ꯫ ꯑꯗꯣ ꯑꯩꯗꯤ ꯌꯥꯗꯦꯀꯣ, ꯑꯩ ꯑꯗꯨ ꯊꯛꯑꯣ ꯍꯥꯏꯔꯛꯀꯅꯣꯕ ꯑꯩꯉꯣꯟꯗ꯫ ꯑꯩꯉꯣꯟꯗ ꯆꯥꯟꯅꯗꯦꯀꯣ꯫" "Yes, we want." ꯆꯤꯡꯂꯦꯝꯕ ꯆꯪꯂꯛꯇꯨꯅ ꯊꯣꯏꯕꯤꯗ ꯑꯕꯦꯔ ꯇꯩꯔꯛꯏ꯫ ꯑꯗꯨꯗꯒꯤ ꯅꯦꯟꯁꯤꯅ ꯃꯈꯣꯏꯅ ꯁꯦꯠ ꯇꯧꯕ ꯀꯨꯔꯇꯤꯗꯨ ꯄꯨꯁꯤꯜꯂꯛꯂꯒ ꯍꯣꯡꯗꯣꯛꯅꯕ ꯔꯨꯝꯗ ꯏꯟꯁꯤꯜꯂꯛꯂꯦ꯫ ꯋꯥꯏꯠ ꯀꯨꯔꯇꯤꯅꯤ꯫ ꯃꯈꯨꯠꯇ ꯄꯥꯏꯅ ꯄꯥꯏꯅ ꯃꯥꯏꯗ ꯄꯛꯂꯤꯕ ꯑꯕꯦꯔ ꯑꯗꯨꯅ ꯃꯀꯨꯞ ꯃꯀꯨꯞ ꯇꯥꯔꯛꯇꯨꯅ ꯗ꯭ꯔꯦꯁ ꯑꯗꯨꯗ ꯄꯛꯏ꯫ ꯑꯗꯨꯝꯅ ꯂꯦꯞꯅ ꯂꯦꯞꯅ ꯊꯣꯏꯕꯤ ꯃꯪꯉꯤ꯫ ꯆꯤꯡꯂꯦꯝꯕꯅ ꯑꯕꯦꯔ ꯇꯩꯔꯛꯄꯗ ꯃꯉꯣꯟꯗ ꯑꯦꯛꯁꯥꯏꯠꯃꯦꯟ ꯑꯃꯠꯇ ꯐꯥꯎꯗ꯭ꯔꯤꯕ ꯀꯔꯤꯒꯤꯅꯣ? ꯃꯥꯒ ꯆꯤꯡꯂꯦꯝꯕꯒ ꯈꯪꯅꯕ ꯆꯍꯤ 1 ꯈꯔ ꯍꯦꯜꯂꯛꯂꯦ꯫ ꯃꯁꯤꯅ ꯃꯕꯥꯅꯤꯒꯤ ꯐꯥꯔꯁ ꯍꯣꯂꯤꯅꯤ꯫ ꯃꯃꯥꯡꯗꯗꯤ ꯎꯅꯈꯤꯗꯦ, ꯑꯁꯨꯝꯅ ꯑꯕꯦꯔ ꯇꯩꯅꯈꯤꯗꯦ꯫ ꯃꯇꯝꯗꯨꯗ ꯉꯁꯤ ꯃꯉꯣꯟꯗ ꯐꯥꯎꯔꯤꯕ ꯐꯤꯜ ꯑꯁꯤ ꯐꯥꯎꯒꯅꯤ ꯈꯪꯂꯝꯂꯕꯗꯤ꯫ ꯆꯤꯡꯂꯦꯝꯕ, ꯅꯪꯁꯦ ꯑꯩꯅ ꯃꯇꯝ ꯃꯥꯡꯍꯟꯕ ꯊꯣꯛꯂꯦꯀꯣ꯫ ꯅꯪꯒꯤ ꯃꯇꯝ ꯈꯔ ꯑꯩꯅ ꯃꯥꯡꯍꯟꯕ ꯊꯣꯛꯂꯦ꯫